Regional Institute of Medical Science, ꯔꯤꯝꯁꯇ ꯊꯕꯛ ꯍꯥꯞꯄꯗ ꯁꯦꯟꯖꯥ ꯊꯨꯝꯖꯥ ꯀꯌꯥ ꯇꯧꯔꯦ ꯍꯥꯏꯅ ꯃꯤꯌꯥꯝꯅ ꯉꯥꯡꯅꯔꯤꯕ ꯑꯁꯤꯒꯤ ꯆꯞ ꯆꯥꯕ ꯑꯆꯨꯝ ꯑꯔꯥꯜ ꯑꯗꯨ ꯈꯪꯗꯣꯛꯅꯕ ꯉꯁꯤꯗꯒꯤ ꯊꯤꯒꯠꯄ ꯍꯧꯔꯦ ꯍꯥꯏꯅ ꯁꯣꯁꯤꯌꯦꯂꯤꯁ ꯁ꯭ꯇꯨꯗꯦꯟꯠꯁ ꯌꯨꯅꯤꯌꯟ ꯃꯅꯤꯄꯨꯔꯒꯤ ꯄ꯭ꯔꯦꯁꯤꯗꯦꯟꯠ ꯑꯦꯁ ꯌꯥꯏꯃꯅ ꯐꯣꯡꯗꯣꯔꯛꯂꯤ꯫ ꯍꯤꯔꯝ ꯑꯁꯤꯒ ꯃꯔꯤ ꯂꯩꯅꯅ ꯉꯁꯤ ꯂꯂꯥꯝꯕꯨꯡꯗ ꯂꯩꯕ ꯂꯨꯞ ꯑꯁꯤꯒꯤ ꯑꯣꯐꯤꯁꯇ ꯄꯥꯡꯊꯣꯛꯄ ꯄꯥꯎꯃꯤꯁꯤꯡꯒ ꯎꯅꯕ ꯑꯃꯗ ꯌꯥꯏꯃꯅ ꯃꯈꯥ ꯇꯥꯔꯗꯨꯅ, ꯁ꯭ꯇꯦꯠ ꯑꯁꯤꯗ ꯂꯩꯔꯤꯕ ꯃꯤꯌꯥꯝ ꯑꯁꯤ ꯍꯧꯈꯤꯕ ꯆꯍꯤ ꯈꯔ ꯑꯁꯤ ꯀꯣꯚꯤꯗ-19 ꯑꯃꯗꯤ ꯀꯥꯡꯂꯨꯞꯀꯤ ꯏꯔꯥꯡꯅ ꯃꯔꯝ ꯑꯣꯏꯔꯒ ꯈꯝ ꯊꯦꯡꯅ ꯋꯥꯅꯔꯦ꯫ ꯃꯤꯌꯥꯝꯒꯤ ꯑꯋꯥꯕ ꯀꯌꯥ ꯑꯁꯤꯒꯤ ꯌꯦꯡꯂꯒ ꯂꯨꯞ ꯑꯁꯤꯅ ꯉꯁꯤꯗꯒꯤ ꯍꯧꯔꯒ ꯂꯥꯛꯀꯗꯕ ꯆꯍꯤ ꯑꯁꯤꯗ ꯁ꯭ꯇꯦꯠ ꯑꯁꯤꯗꯒꯤ ꯑꯔꯨꯕ ꯂꯥꯏꯅꯥ ꯑꯃ ꯑꯣꯏꯅ ꯅꯥꯔꯛꯂꯤꯕ ꯀꯔꯞꯁꯟ ꯑꯃꯗꯤ ꯗ꯭ꯔꯒꯀꯤ ꯂꯥꯏꯅꯥ ꯑꯁꯤ ꯊꯤꯡꯅꯕ ꯊꯕꯛ ꯀꯌꯥ ꯇꯧꯔꯒꯅꯤ꯫ ꯀꯔꯞꯁꯟ ꯊꯤꯡꯅꯕꯒꯤ ꯑꯍꯥꯟꯕ ꯈꯣꯡꯊꯥꯡ ꯑꯣꯏꯅ ꯔꯤꯝꯁ ꯍꯣꯁꯄꯤꯇꯥꯜꯗ ꯍꯧꯖꯤꯛ ꯇꯣꯉꯥꯟ ꯇꯣꯉꯥꯟꯕ ꯊꯕꯛ ꯂꯧꯕꯗ ꯌꯥꯝꯂꯕ ꯁꯦꯟꯐꯝ ꯂꯧꯔꯦ ꯍꯥꯏꯅ ꯃꯤꯌꯥꯝꯅ ꯉꯥꯡꯅꯔꯤꯕ ꯑꯁꯤꯒꯤ ꯑꯆꯨꯝ ꯑꯔꯥꯜ ꯈꯪꯗꯣꯛꯅꯕ ꯈꯨꯠ ꯊꯥꯕ ꯍꯧꯔꯦ꯫ ꯂꯣꯏꯅꯅ ꯍꯤꯔꯝ ꯑꯁꯤꯒꯤ ꯃꯇꯥꯡꯗ ꯏꯟꯗꯤꯌꯥꯒꯤ ꯄ꯭ꯔꯥꯏꯝ ꯃꯤꯅꯤꯁꯇꯔ ꯑꯃꯗꯤ ꯌꯨꯅꯤꯌꯟ ꯍꯦꯜꯊ ꯃꯤꯅꯤꯁꯇꯔꯗ ꯑꯆꯨꯝ ꯑꯔꯥꯜ ꯑꯗꯨ ꯌꯦꯡꯁꯤꯟꯕꯤꯅꯕ ꯋꯥꯀꯠꯂꯒꯅꯤ꯫ ꯃꯁꯤꯒꯤ ꯃꯈꯥ ꯇꯥꯔꯛꯄꯗ ꯂꯨꯞ ꯑꯁꯤꯅ ꯂꯩꯉꯥꯛꯀꯤ ꯇꯣꯉꯥꯟ ꯇꯣꯉꯥꯟꯕ ꯗꯤꯄꯥꯔꯠꯃꯦꯟꯠꯁꯤꯡꯅ ꯇꯧꯕ ꯑꯔꯥꯟꯕꯁꯤꯡꯒꯤ ꯃꯇꯥꯡꯗꯁꯨ ꯃꯈꯥ ꯇꯥꯅ ꯊꯕꯛ ꯇꯧꯒꯅꯤ ꯍꯥꯏꯈꯤ꯫ ꯑꯃꯔꯣꯝꯗ ꯗ꯭ꯔꯒꯀꯤ ꯏꯁꯨ ꯑꯁꯤꯗꯁꯨ ꯂꯨꯞ ꯑꯁꯤꯅ ꯂꯥꯛꯀꯗꯕ ꯆꯍꯤ ꯑꯁꯤꯗ ꯇꯣꯉꯥꯟ ꯇꯣꯉꯥꯟꯕ ꯊꯕꯛ ꯀꯌꯥ ꯇꯧꯔꯒꯅꯤ꯫ ꯂꯣꯏꯅꯅ ꯅꯍꯥꯜ ꯏꯝꯐꯥꯜ ꯏꯁꯀꯤ ꯇꯈꯦꯜꯗꯒꯤ ꯃꯤꯌꯥꯝꯅ ꯌꯥꯝꯂꯕ ꯌꯨꯉꯥꯡꯁꯤꯡ ꯐꯥꯒꯠꯈꯤꯕ ꯑꯗꯨꯒꯤ ꯃꯇꯥꯡꯗ ꯂꯨꯞ ꯑꯁꯤꯅ ꯊꯤꯒꯠꯂꯨꯕꯗ ꯌꯨꯉꯥꯡ ꯑꯗꯨꯒꯤ ꯃꯄꯨ ꯑꯗꯨ ꯂꯩꯉꯥꯛꯀꯤ ꯐꯝꯅꯥꯏꯕ ꯑꯃꯒꯤ ꯏꯃꯨꯡ ꯃꯅꯨꯡꯒꯤ ꯃꯤꯑꯣꯏꯁꯤꯡ ꯑꯣꯏꯔꯝꯕ ꯑꯁꯤꯁꯨ ꯂꯨꯞ ꯑꯁꯤꯅ ꯍꯛꯆꯤꯟꯅ ꯂꯧꯏ꯫ ꯑꯁꯤꯒꯨꯝꯕ ꯊꯧꯑꯣꯡ ꯑꯁꯤꯅ ꯗ꯭ꯔꯒ ꯊꯤꯡꯅꯕꯒꯤ ꯃꯇꯥꯡꯗ ꯂꯩꯉꯥꯛ ꯑꯁꯤꯅ ꯊꯃꯣꯏ ꯁꯦꯡꯅ ꯊꯕꯛ ꯇꯧꯔꯛꯀꯅꯤ ꯍꯥꯏꯕꯒꯤ ꯊꯥꯖꯕ ꯃꯥꯡꯍꯜꯂꯦ ꯍꯥꯏꯈꯤ꯫ ꯔꯤꯝꯁꯀꯤ ꯃꯇꯥꯡꯗ ꯊꯣꯛꯂꯤꯕ ꯊꯧꯗꯣꯛ ꯋꯥꯊꯣꯛ ꯑꯁꯤ ꯃꯤꯌꯥꯝꯅ ꯉꯥꯡꯅꯔꯤꯕ ꯑꯁꯤ ꯆꯨꯝꯕ ꯌꯥꯕꯒꯤ ꯑꯗꯨꯒꯨꯝꯕ ꯐꯤꯕꯝ ꯈꯔꯗ ꯑꯗꯨꯃꯛ ꯇꯥꯕ ꯐꯪꯉꯤ꯫ ꯍꯥꯏꯔꯤꯕ ꯊꯧꯗꯣꯛꯁꯤꯒꯤ ꯃꯇꯥꯡꯗ PMO office ꯑꯃꯗꯤ ꯃꯔꯤ ꯂꯩꯅꯕ ꯃꯤꯅꯤꯁꯇ꯭ꯔꯤꯗ ꯑꯩꯈꯣꯏꯅ ꯑꯏꯕ ꯆꯦꯔꯣꯜ ꯊꯥꯗꯨꯅ ꯍꯥꯏꯔꯤꯕ ꯁꯦꯟꯖꯥ ꯊꯨꯝꯖꯥꯁꯤꯒꯤ ꯃꯇꯥꯡꯗ ꯊꯤꯖꯤꯟꯕꯤꯅꯕꯒꯤꯗꯃꯛꯇ ꯑꯩꯈꯣꯏ ꯑꯏꯕ ꯆꯦꯔꯣꯜ ꯊꯥꯖꯒꯅꯤ꯫ ꯃꯤꯌꯥꯝꯅꯁꯨ ꯑꯁꯤꯒꯨꯝꯕ ꯁꯦꯟꯖꯥ ꯊꯨꯝꯖꯥꯁꯤꯒꯤ ꯃꯔꯝꯗ ꯀꯔꯤꯒꯨꯝꯕ ꯑꯈꯪꯕ ꯂꯩꯔꯒꯗꯤ ꯌꯨꯅꯤꯌꯟ ꯑꯁꯤꯗ ꯄꯥꯎ ꯄꯤꯕꯤꯔꯛꯎ꯫ ꯃꯁꯤꯅ ꯃꯔꯝ ꯑꯣꯏꯔꯀꯥꯟꯗ ꯂꯥꯏꯔꯤꯛ ꯅꯤꯡꯊꯤꯅ ꯇꯝꯃꯒ ꯍꯣꯠꯅꯖꯔꯤꯕ ꯃꯍꯩꯔꯣꯏ ꯀꯌꯥꯗꯗꯤ ꯅꯨꯡꯉꯥꯏꯇꯕ ꯀꯌꯥ ꯑꯃ ꯐꯥꯎꯍꯜꯂꯦ꯫